All Assam Manipuri Students Union, Manipuri Sahitya Parishad Assam, All Assam Women Meira Paibi Coordination Committee, MMDO, ꯂꯣꯏꯅ ꯂꯣꯏꯅꯅ ꯅꯦꯞꯁꯥ, ꯑꯗꯨꯗꯒꯤ All Assam Manipuri Muslim Students Unionꯅꯆꯤꯡꯕ ꯂꯣꯏꯅ ꯂꯣꯏꯅꯅ ꯈꯨꯡꯒꯪꯗ ꯂꯩꯔꯤꯕ ꯀ꯭ꯂꯕ ꯑꯣꯔꯒꯅꯥꯏꯖꯦꯁꯟꯁꯤꯡ ꯄꯨꯝꯅꯃꯛꯅ ꯂꯥꯛꯄꯤꯕꯒꯤꯗꯃꯛꯇ All Assam Manipuri Youth Associationꯒꯤ ꯃꯥꯏꯀꯩꯗꯒꯤ ꯏꯀꯥꯏ ꯈꯨꯝꯅꯖꯕ ꯂꯣꯏꯅꯅ ꯍꯟꯅ ꯍꯟꯅ ꯏꯀꯣꯛ ꯅꯣꯟꯅ ꯈꯨꯔꯨꯝꯖꯔꯤ꯫ ꯇꯨꯡ ꯇꯥꯔꯛꯄꯗꯁꯨ ꯑꯩꯈꯣꯏ ꯄꯨꯟꯁꯤ ꯌꯨꯅꯥꯏꯇꯦꯗ ꯑꯣꯏꯕ ꯇꯥꯏ꯫ ꯑꯩꯈꯣꯏꯅ ꯃꯌꯥꯝꯅ ꯍꯥꯏꯅꯔꯤꯗꯨꯅꯤ, "United strong, divided we fall." ꯁꯤꯡꯅ ꯁꯔꯨꯛ ꯌꯥꯕꯤꯗꯨꯅ ꯑꯩꯈꯣꯏꯒꯤ ꯉꯁꯤꯒꯤ ꯈꯣꯡꯆꯠ ꯑꯁꯤꯕꯨ ꯃꯄꯨꯡ ꯐꯥꯍꯟꯕꯤꯕꯒꯤꯗꯃꯛꯇ ꯃꯅꯤꯄꯨꯔꯤ ꯃꯨꯁꯂꯤꯝꯕꯨ ꯑꯍꯥꯟꯕꯃꯛꯇꯗ ꯑꯩꯅ ꯏꯀꯥꯏ ꯈꯨꯝꯅꯕ ꯎꯠꯆꯔꯤ꯫ ꯑꯗꯨꯒ ꯉꯁꯤ ꯑꯩꯈꯣꯏꯅ ꯉꯁꯤ ꯇꯥꯜꯂꯤꯕ ꯂꯝꯕꯤ ꯑꯁꯦ ꯐꯪꯐꯝ ꯊꯣꯛꯄ ꯗꯥꯕꯤꯅꯤ꯫ ꯁꯨꯡꯁꯣꯏ ꯁꯣꯏꯗꯅ ꯐꯪꯒꯅꯤ, ꯑꯩꯈꯣꯏꯅ ꯅꯤꯡꯍꯟꯕ ꯂꯩꯇ꯭ꯔꯒꯗꯤ꯫ ꯃꯔꯝꯗꯤ ꯑꯩꯈꯣꯏꯒꯨꯝꯕ ꯑꯁꯥꯝꯗ OBC group ꯑꯃ ꯂꯩ꯫ ꯍꯥꯏꯔꯤꯕ OBC ꯒ꯭ꯔꯨꯞꯁꯦ ꯃꯈꯣꯏꯗꯒꯤ ꯑꯍꯨꯝ ꯐꯪꯈ꯭ꯔꯦ꯫ ꯑꯩꯈꯣꯏ ꯀꯔꯤꯒꯤ ꯐꯪꯗꯅ ꯂꯩꯔꯤꯅꯣ? ꯑꯗꯨ ꯑꯣꯏꯔꯗꯤ ꯑꯩꯈꯣꯏ ꯇꯥꯟꯕ ꯇꯥꯏ, ꯐꯪꯒꯅꯤ꯫ ꯑꯗꯨꯅ ꯃꯌꯥꯝꯅ ꯅꯤꯡꯍꯟꯕꯗꯤ ꯇꯧꯕꯤꯒꯅꯨ꯫ ꯑꯩ ꯌꯥꯝꯅ ꯁꯥꯡꯅꯗꯤ ꯉꯥꯡꯉꯔꯣꯏꯒꯦ, ꯃꯊꯪꯗ ꯉꯥꯡꯒꯗꯕ ꯌꯥꯝꯅ ꯂꯩꯔꯤ꯫ ꯑꯗꯣ ꯃꯇꯨꯡ ꯇꯥꯕ ꯃꯇꯝꯗ ꯂꯩꯔꯤꯕ ꯉꯁꯤꯒꯤ ꯏꯃꯥ ꯏꯕꯦꯟ ꯏꯆꯟ ꯏꯆꯦꯁꯤꯡꯅ ꯄꯥꯔꯇꯤꯗ ꯊꯋꯥꯏ ꯌꯥꯎꯅ ꯁꯔꯨꯛ ꯌꯥꯕꯤꯔꯤꯕ ꯍꯥꯏꯅ ꯇꯨꯡꯗꯁꯨ ꯌꯥꯕꯤꯗꯣꯏꯅꯤ ꯍꯥꯏꯕꯒꯤ ꯃꯌꯥꯝꯒꯤ ꯃꯇꯦꯡꯁꯨ ꯐꯪꯒꯗ꯭ꯔꯥ ꯍꯥꯏꯕꯒꯤ ꯑꯥꯁꯥ ꯊꯝꯃꯒ ꯑꯩꯍꯥꯛ ꯌꯥꯝꯅ ꯁꯥꯡꯅ ꯉꯥꯡꯖꯔꯣꯏ꯫ ꯃꯇꯝ ꯃꯇꯥꯡ ꯑꯁꯤꯗ ꯑꯩꯍꯥꯛ ꯂꯣꯏꯁꯤꯟꯖꯔꯒꯦ꯫ ꯑꯩꯈꯣꯏꯒꯤ ꯂꯩꯀꯥꯏ ꯑꯣꯖꯥ ꯑꯦꯟ.ꯖꯤ. ꯃꯅꯤꯁꯄꯨ ꯊꯥꯒꯠꯆꯔꯤ꯫ ꯃꯊꯪ ꯑꯁꯤꯗꯤ ꯌꯥꯝ ꯇꯦꯟꯇꯛꯅ ꯑꯩꯈꯣꯏꯒꯤ ꯑꯃꯦꯔꯥꯒ ꯍꯧꯕꯗꯒꯤ ꯑꯣꯏꯅ ꯆꯠꯃꯤꯟꯅꯔꯛꯄ, ꯑꯃꯦꯔꯥꯕꯨ ꯁꯄꯣꯔꯠ ꯇꯧꯕꯤꯕ ꯃꯅꯤꯄꯨꯔꯤ ꯅꯦꯁꯅꯦꯜ ꯀꯥꯎꯟꯁꯤꯜꯒꯤ ꯋꯥꯔꯀꯤꯡ ꯄ꯭ꯔꯁꯤꯗꯦꯟꯠ ꯁꯦꯇꯜꯃꯦꯟꯠ ꯀꯃꯤꯇꯤ ꯌꯥꯝ ꯇꯦꯟꯇꯛꯅ ꯋꯥꯍꯩ ꯑꯃ ꯐꯪꯗꯕ ꯌꯥꯗꯦ ꯍꯥꯏꯕꯒꯤ ꯆꯪꯁꯤꯜꯂꯛꯄ ꯈꯣꯡꯖꯪꯒꯤ ꯃꯅꯨꯡ ꯆꯟꯅ ꯉꯁꯤ ꯕꯔꯥꯛ ꯇꯝꯄꯥꯛꯀꯤ ꯁꯤꯜꯆꯔꯒꯤ ꯁꯍꯔ ꯃꯌꯣꯜꯗ ꯑꯩꯈꯣꯏꯒꯤ ꯃꯩꯁꯥꯒꯤ ꯃꯩꯁꯥꯗ ꯑꯋꯥꯕ ꯊꯤꯗꯅ ꯂꯝꯗꯝ ꯂꯝꯗꯝꯗ ꯂꯦꯞꯄꯤꯔꯛꯇꯨꯅ ꯁꯔꯨꯛ ꯌꯥꯕꯤꯔꯤꯕ ꯃꯩꯔꯥ ꯄꯥꯏꯕꯤꯒꯤ ꯏꯃꯥꯁꯤꯡ, ꯃꯅꯤꯄꯨꯔꯤ ꯃꯨꯁꯂꯤꯝ ꯄꯥꯉꯜ ꯏꯆꯤꯜ ꯏꯅꯥꯎꯁꯤꯡ ꯃꯔꯛꯇꯒꯤ ꯂꯥꯛꯄꯤꯔꯤꯕ ꯁꯥꯇ꯭ꯔ ꯁꯥꯇ꯭ꯔꯤ ꯏꯆꯤꯜ ꯏꯅꯥꯎꯁꯤꯡ, ꯄꯥꯉꯜ ꯏꯃꯥꯁꯤꯡ, ꯑꯣꯜ ꯑꯁꯥꯝ ꯃꯅꯤꯄꯨꯔꯤ ꯁ꯭ꯇꯨꯗꯦꯟꯠꯁ ꯌꯨꯅꯤꯌꯟꯒꯤ ꯁꯥꯇ꯭ꯔꯁꯤꯡ, ꯑꯃꯗꯤ ꯃꯔꯨꯑꯣꯏꯅ ꯑꯃꯤꯌꯥꯒꯤ ꯑꯩꯅ ꯊꯥꯒꯠꯄ ꯅꯠꯇꯅ ꯋꯥꯠꯂꯒꯗꯕ ꯑꯅꯤꯌꯥꯒꯤ ꯅꯨꯄꯤ ꯅꯨꯄꯥ ꯚꯣꯂꯨꯟꯇꯤꯌꯔ ꯏꯅꯥꯎ ꯏꯆꯥꯁꯤꯡ ꯈꯨꯗꯤꯡꯃꯛ ꯃꯐꯝꯗ ꯑꯩꯅ ꯑꯍꯥꯟꯕꯃꯛꯇꯗ ꯀꯣꯛ ꯌꯦꯡꯅ ꯈꯨꯔꯨꯝꯖꯔꯤ꯫ ꯉꯁꯤ ꯃꯅꯤꯄꯨꯔꯤ ꯑꯣꯇꯣꯅꯣꯃꯁ ꯀꯥꯎꯟꯁꯤꯜ ꯍꯥꯏꯕꯁꯤ ꯑꯩꯈꯣꯏꯒꯤ ꯐꯪꯗꯕ ꯌꯥꯗ꯭ꯔꯕ, ꯃꯁꯤ ꯅꯠꯇ꯭ꯔꯒꯗꯤ ꯂꯝꯗꯝꯁꯤꯗ ꯑꯩꯈꯣꯏꯅ ꯌꯦꯜꯍꯧꯃꯤꯅꯤ ꯍꯥꯏꯗꯨꯅ ꯑꯩꯈꯣꯏꯅ ꯆꯍꯤ 500, 600 ꯍꯦꯟꯅ ꯈꯨꯟꯗꯥꯗꯨꯅ ꯂꯥꯛꯂꯕꯅꯤ ꯍꯥꯏꯅ ꯑꯩꯈꯣꯏꯅ ꯆꯤꯟꯗ ꯂꯥꯎꯖꯔꯤꯕꯁꯤꯡ ꯑꯁꯤ ꯑꯩꯈꯣꯏꯅ ꯉꯁꯤꯒꯤ ꯑꯩꯈꯣꯏꯅ ꯂꯩꯔꯤꯕ ꯐꯤꯕꯝ ꯑꯁꯤ ꯅꯣꯡꯃ ꯅꯣꯡꯃꯒꯤ ꯁꯣꯛꯆꯤꯜꯂꯛꯂꯕꯅꯤ꯫ ꯑꯁꯤꯒꯤ ꯃꯔꯛꯁꯤꯗ ꯑꯩꯈꯣꯏꯅ ꯂꯝꯗꯝꯁꯤꯗ ꯑꯩꯈꯣꯏꯅ ꯃꯥꯏ ꯊꯥꯡꯒꯠꯇꯨꯅ ꯑꯩꯈꯣꯏꯒꯤ ꯏꯖꯠ ꯀꯟꯗꯨꯅ ꯑꯩꯈꯣꯏ ꯁꯛꯇꯝ ꯆꯠꯇꯨꯅ ꯍꯤꯡꯁꯤ ꯍꯥꯏꯔꯕꯗꯤ ꯍꯥꯏꯔꯤꯕ ꯃꯅꯤꯄꯨꯔ ꯑꯣꯇꯣꯅꯣꯃꯁ ꯀꯥꯎꯟꯁꯤꯜ ꯐꯪꯕ ꯍꯥꯏꯕꯁꯤꯅ ꯃꯁꯤꯅ ꯑꯩꯈꯣꯏꯒꯤ ꯑꯃꯠꯇ ꯉꯥꯏꯔꯕ ꯑꯩꯈꯣꯏꯒꯤ ꯉꯥꯛꯂꯧ ꯑꯣꯏꯒꯗꯧꯔꯤꯕꯅꯤ꯫ ꯃꯔꯝ ꯑꯗꯨꯅ ꯃꯁꯤ ꯑꯩꯈꯣꯏꯒꯤ ꯐꯪꯐꯝ ꯊꯣꯛꯂꯕ ꯑꯃꯁꯨꯡ ꯐꯪꯒꯗꯧꯔꯕ, ꯐꯪꯅꯤ ꯍꯥꯏꯕꯒꯤ ꯑꯁꯥ ꯆꯥꯝꯃ ꯆꯥꯝꯃ ꯂꯩꯔꯕ ꯑꯗꯨꯒꯨꯝꯂꯕ ꯗꯤꯃꯥꯟꯅꯤ꯫ ꯃꯔꯝ ꯑꯗꯨꯅ ꯃꯁꯤꯒꯤ ꯗꯤꯃꯥꯟ ꯑꯁꯤ ꯐꯪꯒꯗ꯭ꯔꯥ ꯐꯪꯉꯣꯏꯗ꯭ꯔꯥ, ꯆꯨꯝꯕ꯭ꯔꯥ ꯆꯨꯝꯗꯕ꯭ꯔꯥ ꯍꯥꯏꯕꯒꯤ ꯋꯥꯐꯝ ꯑꯗꯨ ꯅꯩꯅꯕꯒꯤ ꯃꯇꯝ ꯌꯥꯝꯅ ꯍꯧꯈ꯭ꯔꯦ꯫ ꯃꯁꯤ ꯑꯩꯈꯣꯏꯒꯤ ꯐꯪꯕꯗ ꯈ꯭ꯋꯥꯏꯗꯒꯤ ꯃꯇꯤꯛ ꯆꯥꯕ ꯐꯪꯐꯝ ꯊꯣꯛꯄ ꯂꯤꯖꯤꯇꯤꯃꯦꯠ ꯑꯣꯏꯕ ꯐꯪꯐꯝ ꯊꯣꯛꯄ ꯑꯗꯨꯒꯨꯝꯕ ꯗꯥꯕꯤꯅꯤ ꯑꯃꯁꯨꯡ ꯐꯪꯕꯗ ꯑꯩꯈꯣꯏꯅ ꯇꯥꯟꯕꯗ ꯉꯝꯒꯗꯧꯕ ꯑꯗꯨꯒꯨꯝꯕ ꯗꯥꯕꯤꯅꯤ꯫ ꯃꯔꯝ ꯑꯗꯨꯅ ꯃꯁꯤ ꯃꯥꯏꯀꯩ ꯈꯨꯗꯤꯡꯃꯛꯇꯒꯤ ꯑꯩꯈꯣꯏ ꯐꯪꯗꯕ ꯌꯥꯗꯕ, ꯄꯤꯗꯕꯒꯤ ꯊꯋꯥꯏ ꯇꯥꯔꯁꯨ ꯐꯪꯗ꯭ꯔꯒꯗꯤ ꯑꯩꯈꯣꯏ ꯇꯥꯡꯈꯨꯜ ꯃꯨꯠꯄ ꯌꯥꯕꯒꯤ ꯂꯝꯕꯤ ꯂꯥꯛꯀꯗꯕ꯫ ꯑꯗꯨꯅ ꯃꯁꯤ ꯅꯠꯇ꯭ꯔꯒꯗꯤ ꯑꯩꯈꯣꯏꯒꯤ ꯇꯥꯡꯈꯨꯜ ꯃꯨꯠꯈꯤꯕ ꯑꯩꯈꯣꯏ ꯁꯛꯇꯝ ꯉꯥꯛꯅꯤꯡꯉꯥꯏ ꯑꯩꯈꯣꯏꯒꯤ ꯂꯝꯕꯤ ꯑꯗꯨ ꯑꯇꯩ ꯂꯩꯇꯕꯅꯤ꯫ ꯃꯔꯝ ꯑꯗꯨꯅ ꯃꯅꯤꯄꯨꯔꯤ ꯑꯣꯇꯣꯅꯣꯃꯁ ꯀꯥꯎꯟꯁꯤꯜ ꯍꯥꯏꯕ ꯗꯥꯕꯤ ꯑꯁꯤ, ꯍꯥꯏꯔꯤꯕ ꯗꯤꯃꯥꯟ ꯑꯁꯤ ꯑꯩꯈꯣꯏ ꯐꯪꯗꯕ ꯌꯥꯗꯕꯅꯤ ꯍꯥꯏꯕꯁꯤ ꯑꯩꯈꯣꯏꯅ ꯈꯨꯗꯤꯡꯃꯛꯅ ꯈꯪꯃꯤꯟꯅꯔꯒ All Assam Manipuri Youth Association, ꯑꯃꯤꯌꯥꯟꯒꯤ ꯂꯨꯆꯤꯡ ꯃꯈꯥꯗ MNC ꯑꯃꯁꯨꯡ All Assam Manipuri Students Union ꯅꯠꯇ꯭ꯔꯒ ꯇꯣꯉꯥꯟ ꯇꯣꯉꯥꯟꯕ ꯂꯨꯞ ꯀꯌꯥꯅ ꯆꯨꯡꯁꯤꯟꯃꯤꯟꯅꯗꯨꯅ ꯉꯁꯤ ꯆꯪꯁꯤꯜꯂꯛꯏꯕ ꯈꯣꯡꯖꯪ ꯑꯁꯤ ꯑꯩꯈꯣꯏ ꯍꯧꯔꯛꯄꯗ ꯉꯥꯏꯔꯤ꯫ ꯃꯁꯤꯒꯤ ꯑꯩꯈꯣꯏꯒꯤ ꯂꯥꯟꯖꯪ ꯑꯁꯤ ꯀꯌꯥꯝ ꯀꯨꯏꯅ ꯆꯪꯒꯗꯕ? ꯃꯔꯝ ꯑꯗꯨꯅ ꯑꯩꯈꯣꯏꯅ ꯅꯤꯡꯍꯟꯅꯕ ꯂꯩꯇꯅ ꯑꯩꯈꯣꯏ ꯆꯞ ꯃꯥꯟꯅꯕ ꯉꯁꯤ ꯑꯩꯈꯣꯏ ꯃꯤꯡꯖꯦꯜ ꯃꯥꯟꯅꯅ ꯑꯩꯈꯣꯏ ꯂꯥꯛꯏꯕ ꯉꯁꯤꯒꯤ ꯕꯔꯥꯛ ꯇꯝꯄꯥꯛꯀꯤ ꯔꯦꯐ꯭ꯌꯨꯖ ꯁꯦꯟꯇꯔꯒꯤ ꯃꯥꯌꯣꯟꯗ ꯑꯩꯈꯣꯏꯅ ꯃꯌꯥꯝꯅ ꯑꯇꯣꯞꯄ ꯂꯣꯟ ꯉꯥꯡꯕꯁꯤꯡ ꯃꯔꯛꯇ ꯑꯩꯈꯣꯏꯅ ꯉꯁꯤ ꯑꯩꯈꯣꯏꯅ ꯈꯨꯅꯧ ꯁꯤꯗꯒꯤ ꯆꯥꯕ ꯆꯥꯅ ꯆꯥꯅꯕ ꯑꯩꯈꯣꯏ ꯈꯣꯡꯖꯪ ꯆꯪꯁꯤꯜꯂꯛꯄꯒꯤꯗꯃꯛꯇ ꯑꯩꯈꯣꯏ ꯄꯨꯝꯅꯃꯛ ꯁꯣꯝ ꯐꯝꯃꯤꯟꯅꯁꯤ꯫ ꯂꯥꯛꯂꯤꯕ ꯑꯁꯥꯝ ꯑꯦꯁꯦꯝꯕ꯭ꯂꯤ ꯁꯦꯁꯟꯒꯤ ꯃꯅꯨꯡꯗ ꯒꯨꯋꯥꯍꯥꯇꯤꯒꯤ ꯗꯤꯁꯄꯨꯔꯗ ꯁꯨꯡꯁꯣꯏ ꯁꯣꯏꯗꯅ ꯑꯃꯤꯌꯥ ꯑꯃꯁꯨꯡ MNCꯅ ꯃꯥꯡ ꯆꯤꯡꯉꯒ ꯑꯃꯁꯨꯡ ꯏꯔꯥꯡꯁꯤꯗ ꯁꯄꯣꯔꯠ ꯇꯧꯔꯤꯕ ꯉꯁꯤ ꯑꯃꯁꯨꯡ ꯇꯨꯡꯗꯁꯨ ꯁꯄꯣꯔꯠ ꯇꯧꯔꯛꯀꯗꯕ ꯑꯇꯣꯞ ꯑꯇꯣꯞꯄ ꯂꯨꯞ ꯀꯌꯥ ꯃꯔꯨꯝꯒ ꯈꯨꯖꯤꯟ ꯄꯨꯟꯁꯤꯟꯅꯔꯒ ꯍꯥꯏꯔꯤꯕ ꯑꯦꯁꯦꯝꯕ꯭ꯂꯤ ꯁꯦꯁꯟ ꯑꯁꯤꯗꯁꯨ ꯑꯩꯈꯣꯏ ꯋꯥꯀꯠ ꯃꯤꯐꯝ ꯁꯣꯏꯗꯅ ꯆꯠꯊꯒꯅꯤ꯫ ꯍꯥꯏꯔꯤꯕ ꯊꯧꯔꯝ ꯑꯁꯤꯗꯁꯨ ꯏꯆꯤꯜ ꯏꯅꯥꯎꯁꯤꯡ, ꯏꯃꯥꯁꯤꯡ ꯈꯨꯗꯤꯡꯃꯛꯅ ꯉꯁꯤ ꯁꯔꯨꯛ ꯌꯥꯕ ꯄꯥꯏꯕꯤꯔꯤꯕ ꯏꯆꯤꯜ ꯏꯅꯥꯎꯁꯤꯡ, ꯃꯆꯥꯁꯤꯡ ꯑꯃꯁꯨꯡ ꯉꯁꯤ ꯁꯔꯨꯛ ꯌꯥꯗꯕ, ꯁꯔꯨꯛ ꯌꯥꯕ ꯉꯝꯍꯧꯗꯕ ꯀꯌꯥꯗꯁꯨ ꯑꯩꯈꯣꯏ ꯆꯪꯁꯤꯜꯂꯒ ꯊꯃꯣꯏꯁꯤꯗ ꯁꯔꯨꯛ ꯌꯥꯕꯁꯤꯗ ꯑꯩꯈꯣꯏꯁꯨ ꯇꯥꯔꯤꯕ ꯇꯥꯗꯦ, ꯐꯪꯂꯤꯕ ꯐꯥꯎꯕ ꯆꯪꯁꯤꯟꯃꯤꯟꯅꯁꯤ ꯍꯥꯏꯕꯁꯤ ꯊꯝꯖꯔꯒ, ꯑꯃꯁꯨꯡ ꯃꯁꯤ ꯂꯣꯏꯅꯃꯛ ꯏꯆꯤꯜ ꯏꯅꯥꯎ ꯏꯃꯥꯁꯤꯡ, ꯃꯔꯨꯑꯣꯏꯅ ꯏꯃꯥ ꯏꯕꯦꯟꯁꯤꯡ, ꯃꯩꯔꯥꯒꯤ ꯏꯃꯥꯁꯤꯡ ꯑꯃꯁꯨꯡ ꯑꯃꯤꯌꯥꯒꯤ ꯚꯣꯂꯨꯟꯇꯤꯌꯔꯁꯤꯡ, ꯑꯩꯅ ꯊꯥꯒꯠꯄꯗ ꯂꯣꯏꯔꯔꯣꯏꯕ ꯑꯃꯤꯌꯥꯒꯤ ꯏꯆꯤꯜ ꯏꯅꯥꯎꯁꯤꯡ ꯚꯣꯂꯨꯟꯇꯤꯌꯔꯁꯤꯡꯕꯨ ꯑꯃꯨꯛꯀꯁꯨ ꯍꯟꯅ ꯑꯩꯅ ꯍꯦꯛ ꯑꯣꯏꯅ ꯁꯦꯂꯨꯠ ꯇꯧꯖꯔꯒ ꯑꯩ ꯋꯥꯍꯩ ꯑꯃꯅꯤ ꯇꯦꯟꯁꯤꯟꯖꯔꯦ꯫ Thank you.